ꯀꯔꯝꯕ ꯀꯥꯟꯗꯅꯣ ꯑꯩꯕꯨ ꯅꯨꯡꯁꯤꯕꯤꯕ ꯃꯤꯁꯛ ꯊꯦꯡꯅꯒꯗꯕꯁꯦ? ꯑꯩꯅꯗꯤ ꯃꯤꯁꯛ ꯈꯔ ꯈꯛꯇꯅꯤ ꯅꯨꯡꯁꯤꯖꯕ, ꯑꯗꯣ ꯄꯨꯝꯅꯃꯛ ꯑꯩꯕꯨ ꯊꯥꯗꯣꯛꯇꯨꯅ ꯆꯠꯈꯤ. ꯉꯁꯤꯅ ꯑꯃꯃꯨꯛ ꯊꯦꯡꯅꯩ, ꯑꯗꯨꯁꯨ ꯉꯁꯤ ꯊꯥꯗꯣꯛꯇꯨꯅ ꯆꯠꯈ꯭ꯔꯒꯦ ꯈꯜꯂ ꯃꯥꯜꯂꯦ. ꯑꯣꯏꯗꯨꯅ ꯂꯩꯔꯦ ꯑꯩꯒꯤ ꯅꯨꯡꯁꯤꯕꯁꯦ ꯃꯣꯏꯒꯤꯗ. ꯃꯣꯏꯒꯤ ꯅꯨꯡꯁꯤꯕꯗꯨꯗꯤ ꯑꯩꯒꯤ ꯏꯐꯝꯗ ꯀꯅꯥꯅꯁꯨ ꯄꯤꯕꯤꯔꯛꯇꯦ. ꯃꯥꯂꯦꯝꯁꯤꯗ ꯌꯦꯡꯅꯔꯤꯕ ꯅꯨꯡꯁꯤ ꯂꯩꯅꯕꯁꯦ ꯑꯩꯒꯤꯗꯤ ꯁꯔꯨꯛ ꯊꯨꯡꯗ꯭ꯔꯕ ꯃꯥꯜꯂꯦ. ꯅꯪꯒꯤ ꯅꯨꯡꯁꯤꯕꯗꯣ ꯑꯩꯉꯣꯟꯗ ꯄꯤꯕꯤꯌꯨꯀꯣ. ꯑꯣꯏꯗꯨꯅ ꯂꯩꯔꯕꯔꯥ ꯅꯪꯒꯤ ꯅꯨꯡꯁꯤꯕ ꯄꯤꯔꯔꯣꯏ ꯈꯜꯂꯕꯔꯥ ꯏꯐꯝꯗ ꯅꯪꯒꯤ ꯅꯨꯡꯁꯤꯕ 마렘 신다 퉁내 예너리바 능시 레이남세 아이기 사룩 퉁